ꯔꯥꯙꯥꯗꯤ ꯑꯥ ꯂꯩꯔꯦ ꯑꯩꯅ ꯍꯥꯏꯗ꯭ꯔꯣ ꯂꯩꯔꯝꯅꯤꯅ ꯏꯁꯤꯡꯁꯤꯗ ꯂꯩ ꯀꯩꯅꯣ ꯏꯒꯥꯝꯆꯥ ꯏꯁꯤꯡ ꯈꯛꯇꯔꯣ ꯄꯨꯊꯣꯔꯛꯏꯁꯦ ꯑꯗꯣ ꯏꯒꯥꯝꯆꯥ ꯂꯥꯏ ꯀꯠꯂꯝꯕꯒꯤ ꯍꯩꯒ ꯂꯩꯇ꯭ꯔꯕꯣ ꯍꯩꯕꯨꯗꯤ ꯂꯩꯕꯅꯤ ꯂꯩꯔꯗꯤ ꯈꯔ ꯄꯨꯊꯣꯔꯛꯑꯣꯗꯅ ꯆꯥꯃꯤꯟꯅꯁꯦ ꯍꯣꯏ ꯍꯣꯏ ꯑꯩ ꯄꯨꯊꯣꯔꯛꯑꯒꯦ ꯍꯣꯏ ꯀꯩꯅꯣꯅꯦ ꯐꯣꯇꯣ ꯀꯥꯞꯄꯤꯗꯣ ꯍꯣꯏ ꯀꯩꯅꯣꯅꯦ ꯐꯣꯇꯣ ꯀꯥꯞꯄꯤꯗꯣ ꯉꯛꯄ꯭ꯔꯥ ꯅꯣꯛꯅꯤꯡꯕ ꯐꯥꯎꯕ꯭ꯔꯥ ꯅꯪꯅ ꯈꯪꯅꯤꯡꯅ ꯍꯪꯕ ꯑꯩꯒꯤ ꯅꯪꯅ ꯍꯟꯗꯛ ꯇꯧꯔꯤꯕ ꯃꯑꯣꯡꯁꯦ ꯑꯩ ꯂꯣꯏ ꯈꯪꯉꯤ ꯅꯪꯅ ꯉꯥꯏꯍꯥꯛ ꯂꯩꯇꯅ ꯃꯤ ꯈꯟꯅꯕ ꯃꯤ ꯐꯨꯅꯕ ꯂꯩꯀꯥꯏ ꯋꯥꯊꯣꯛ ꯑꯣꯏꯕ ꯀꯣ ꯏꯄꯥ ꯈꯪꯅ ꯈꯪꯅ ꯋꯥ ꯑꯝꯇ ꯍꯥꯏꯗꯅ ꯂꯥꯛꯄꯅꯤ ꯀꯣ ꯅꯪ ꯌꯥꯝ ꯍꯦꯜꯂꯕꯅꯤ ꯅꯪ ꯍꯩ ꯅꯪꯒꯤ ꯔꯥꯙꯥ ꯁꯥꯕꯤꯗꯨ ꯅꯠꯇ꯭ꯔꯕꯗꯤ ꯃꯥꯂꯦꯝꯁꯤꯗ ꯅꯨꯄꯤ ꯑꯝꯇ ꯂꯩꯇ꯭ꯔꯕ꯭ꯔꯥ ꯍꯥꯏꯕ ꯀꯩ ꯂꯩꯔꯒꯦ ꯍꯥꯏꯌꯨꯅꯦ 이돔자는 맞디 엄청 방비돼 야들. 그 애감자제 싸가니 타가니 강들. 이돔자는 마기 맞디 엄청 방비. masakna sok fajarasida karigi sani thakni khangdino ha hayo nadomjada hayo kaidorage ba 이돔자 왜 레카이기 라다 사비도. 그 애감자시나 얌 띠랑 아우저바. is adugi oire hey adugi di kaita khalun ꯑꯗꯨꯕꯨ ꯏꯟꯗꯣꯝꯆꯥꯅ ꯉꯝꯕ ꯉꯝꯒꯗ꯭ꯔꯅꯦ is kaidobai ngamoidoiba nati kaidobai ngamoidoino ting ting do adugane watraga lore 이번이 론도 야브로 난 이음치다 레디바 이천지디 가리니 하이나 칼리 하 쎄 ꯑꯩ ꯆꯟꯕꯨꯗꯤ ꯅꯨꯡꯁꯤꯗꯕ ꯅꯠꯇꯦ ꯏꯆꯦ 전 뭉치 가이나 ꯍꯣꯏ ꯑꯩ ꯑꯇꯣꯞꯄ ꯅꯨꯄꯤꯗꯤ ꯈꯪꯅꯔꯨꯔꯦ ꯆꯦꯟꯁꯨ ꯆꯦꯜꯂꯨꯔꯦ ꯑꯗꯨꯕꯨ ꯏꯆꯦ 이천부디 ꯑꯩ ꯃꯤꯔꯥꯏꯕ ꯅꯠꯇꯦ ꯏꯆꯦ ꯅꯪ 나이세 레샤비 아리비니 용반 강다비니 하이드나 우시트리바 나트로 하 난 이마 빠봉 레람라버디 수바이다 떠랑가다 찰로 난 이올리바 까리가도 하 ꯑꯩ ꯂꯥꯟꯖꯔꯦ ꯏꯆꯦ 이올리바 까리가도 ꯑꯩ ꯂꯥꯟꯖꯔꯦ ꯏꯆꯦ 짠거 찰로 이체는 ꯂꯩꯍꯟꯅꯤꯡꯗꯕ ꯌꯨꯝꯁꯦ ꯑꯩ ꯁꯨꯡꯂꯩ ꯂꯩꯔꯣꯏ ꯑꯩ ꯆꯠꯂꯅꯤ 찰로